ꯏꯟꯇꯔꯅꯦꯁꯅꯦꯜ ꯏꯁꯨꯒꯤ ꯑꯅꯧꯕ ꯀ꯭ꯔꯥꯏꯁꯤꯁ ꯑꯃꯗ ꯌꯨꯀ꯭ꯔꯦꯟ ꯑꯃꯁꯨꯡ ꯔꯁꯤꯌꯥ ꯍꯧꯈꯤꯕ ꯃꯇꯝ ꯈꯔ ꯑꯁꯤꯗ ꯑꯗꯨꯛꯀꯤ ꯃꯇꯤꯛ ꯌꯥꯝꯅ ꯉꯪꯈꯠꯅꯕ ꯍꯦꯟꯒꯠꯂꯛꯈ꯭ꯔꯦ꯫ ꯔꯁꯤꯌꯥ ꯑꯃꯁꯨꯡ ꯌꯨꯀ꯭ꯔꯦꯟꯒꯒꯤ ꯃꯔꯛꯇ ꯑꯆꯧꯕ ꯂꯥꯟꯖꯥꯎ ꯑꯃ ꯊꯣꯛꯄ ꯌꯥꯕꯒꯤ ꯑꯣꯏꯊꯣꯛꯄ ꯑꯗꯨ ꯂꯩꯔꯦ꯫ ꯔꯁꯤꯌꯥꯒꯤ ꯇ꯭ꯔꯨꯞ ꯂꯥꯈ ꯑꯃꯔꯣꯝ ꯌꯨꯀ꯭ꯔꯦꯟꯒꯤ ꯕꯣꯔꯗꯔ ꯇꯝꯅ ꯄꯣꯖꯤꯁꯟ ꯇꯧꯗꯨꯅ ꯊꯝꯈ꯭ꯔꯦ꯫ ꯑꯗꯨꯒ ꯍꯟꯗꯛꯀꯤ ꯏꯁꯨ ꯑꯁꯤ ꯌꯨꯀ꯭ꯔꯦꯟꯒꯤ ꯑꯃꯁꯨꯡ ꯔꯁꯤꯌꯥꯒꯤ ꯑꯣꯏꯕ ꯁꯔꯨꯛ ꯈꯔꯒꯤꯗꯃꯛꯇ ꯕꯣꯔꯗꯔ ꯗꯤꯁꯄ꯭ꯌꯨꯠ ꯅꯠꯇ꯭ꯔꯒꯅ ꯃꯆꯥ ꯃꯁꯨꯒꯨꯝꯕ ꯑꯗꯨꯒꯨꯝꯕ ꯏꯁꯨ ꯃꯆꯥ ꯅꯠꯇꯦ꯫ ꯗꯥꯏꯔꯦꯛ ꯌꯨꯀ꯭ꯔꯦꯟ ꯑꯁꯤ ꯔꯁꯤꯌꯥꯅ ꯏꯟꯚꯦꯗ ꯇꯧꯕꯒꯤ ꯃꯗꯨꯒꯤ ꯐꯤꯚꯝ ꯑꯗꯨꯒꯤ ꯆꯥꯡꯗꯅꯤ ꯍꯧꯖꯤꯛ ꯂꯩꯔꯤꯕ ꯑꯁꯤ꯫ ꯏꯁꯨ ꯑꯁꯤꯒꯤ ꯃꯇꯥꯡꯗ ꯔꯁꯤꯌꯥꯒꯤ ꯄ꯭ꯔꯁꯤꯗꯦꯟ ꯚ꯭ꯂꯥꯗꯤꯃꯤꯔ ꯄꯨꯇꯤꯟ ꯑꯃꯁꯨꯡ ꯌꯨꯑꯦꯁꯀꯤ ꯄ꯭ꯔꯁꯤꯗꯦꯟ ꯖꯣ ꯕꯥꯏꯗꯦꯟ ꯑꯅꯤꯒꯤ ꯃꯔꯛꯇ ꯋꯥꯔꯤ ꯁꯥꯟꯅꯈꯤꯕꯁꯨ ꯂꯩꯔꯦ꯫ ꯑꯗꯨꯒꯤ ꯃꯇꯨꯡꯗ ꯏꯪꯂꯦꯟꯒꯤ ꯄ꯭ꯔꯁꯤꯗꯦꯟ ꯕꯣꯔꯤꯁ ꯖꯣꯟꯁꯟ ꯑꯃꯁꯨꯡ ꯐ꯭ꯔꯥꯟꯁꯀꯤ ꯄ꯭ꯔꯁꯤꯗꯦꯟ ꯏꯃꯥꯅꯨꯑꯦꯜ ꯃꯦꯀ꯭ꯔꯣꯟ ꯃꯈꯣꯏꯒ ꯑꯣꯏꯅꯁꯨ ꯄꯨꯇꯤꯟꯒ ꯀꯣꯜꯗ ꯋꯥꯔꯤ ꯁꯥꯟꯅꯈꯤꯕꯁꯨ ꯂꯩꯔꯕꯅꯤ꯫ ꯀꯔꯤꯒꯨꯝꯕ ꯔꯁꯤꯌꯥꯅ ꯌꯨꯀ꯭ꯔꯦꯟ ꯏꯟꯚꯦꯗ ꯇꯧꯕ ꯇꯥꯔꯒꯗꯤ ꯌꯨꯑꯦꯁꯑꯦ ꯑꯃꯁꯨꯡ ꯌꯨꯔꯣꯄꯤꯌꯟ ꯌꯨꯅꯤꯌꯟꯒꯤ ꯀꯟꯇ꯭ꯔꯤꯁꯤꯡ ꯑꯁꯤꯅ ꯔꯁꯤꯌꯥꯗ ꯑꯆꯧꯕ ꯈꯣꯡꯊꯥꯡ ꯑꯃ ꯂꯧꯈꯠꯂꯛꯄ ꯌꯥꯏ ꯍꯥꯏꯕꯒꯤ ꯋꯥꯐꯝ ꯑꯁꯤ ꯐꯣꯡꯗꯣꯛꯂꯤ꯫ ꯅꯥꯀꯜ ꯑꯃꯔꯣꯝꯗꯅ ꯏꯁꯨ ꯑꯁꯤꯗ ꯔꯁꯤꯌꯥꯒꯤ ꯃꯤꯆꯪꯗ ꯄꯥꯋꯔꯐꯨꯜ ꯑꯣꯏꯔꯤꯕ ꯀꯟꯇ꯭ꯔꯤ ꯆꯩꯅꯥꯅꯁꯨ ꯂꯦꯞꯄ ꯑꯩꯈꯣꯏꯅ ꯑꯗꯨꯃꯛ ꯎꯕ ꯐꯪꯉꯤ꯫ NATO is alarmed about Russia's military buildup. Russia has for weeks been massing troops and tanks along the Ukrainian border, raising concerns they could be preparing to attack Ukraine. Ukrainian troops are preparing to defend themselves if Russian troops cross the border. He invades Ukraine. There will be severe consequences. ꯏꯍꯥꯟ ꯍꯥꯟꯕꯗ ꯍꯧꯖꯤꯛ ꯔꯁꯤꯌꯥ ꯑꯃꯁꯨꯡ ꯌꯨꯀ꯭ꯔꯦꯟꯒꯒꯤ ꯃꯔꯛꯇ ꯂꯩꯔꯤꯕ ꯏꯁꯨ ꯑꯁꯤꯒꯤ ꯍꯧꯔꯛꯐꯝ ꯅꯠꯇ꯭ꯔꯒꯅ ꯃꯔꯝ ꯍꯥꯏꯕ ꯇꯥꯔꯦ ꯃꯗꯨ ꯌꯦꯡꯃꯤꯟꯅꯁꯤ꯫ ꯍꯧꯖꯤꯛ ꯂꯩꯔꯤꯕ ꯏꯁꯨ ꯑꯁꯤ ꯌꯥꯝꯅ ꯆꯝꯅ ꯍꯥꯏꯕ ꯇꯥꯔꯒꯗꯤ ꯌꯨꯀ꯭ꯔꯦꯟ ꯍꯥꯏꯔꯤꯕ ꯀꯟꯇ꯭ꯔꯤ ꯑꯁꯤꯅ ꯌꯨꯔꯣꯄꯤꯌꯟ ꯌꯨꯅꯤꯌꯟ ꯑꯗꯨꯒ ꯅꯦꯇꯣ ꯃꯤꯂꯤꯇꯔꯤ ꯑꯦꯂꯥꯌꯟꯁ ꯑꯁꯤ ꯌꯥꯎꯕ ꯄꯥꯝꯕ ꯑꯗꯨꯒ ꯍꯥꯏꯔꯤꯕ ꯋꯥꯐꯝ ꯑꯁꯤꯗ ꯔꯁꯤꯌꯥꯅ ꯌꯥꯅꯤꯡꯗꯕ ꯃꯁꯤꯅꯤ ꯂꯩꯔꯤꯕ ꯑꯁꯤ꯫ ꯍꯧꯖꯤꯛ ꯂꯩꯔꯤꯕ ꯏꯁꯨ ꯑꯁꯤ ꯃꯁꯤ ꯂꯥꯛꯄꯒꯤ ꯃꯔꯝ ꯑꯗꯨ ꯈꯪꯅꯕꯒꯤꯗꯃꯛꯇ ꯔꯁꯤꯌꯥ ꯑꯃꯁꯨꯡ ꯌꯨꯀ꯭ꯔꯦꯟꯒꯤ ꯃꯃꯥꯡꯗ ꯂꯩꯔꯛꯂꯤꯕ ꯃꯔꯤ ꯑꯁꯤ ꯌꯦꯡꯃꯤꯟꯅꯁꯤ꯫ ꯔꯁꯤꯌꯥ ꯑꯃꯁꯨꯡ ꯌꯨꯀ꯭ꯔꯦꯟ ꯍꯥꯏꯔꯤꯕ ꯀꯟꯇ꯭ꯔꯤ ꯑꯅꯤ ꯑꯁꯤ 1992ꯒꯤ ꯃꯃꯥꯡꯗ ꯁꯣꯚꯤꯌꯦꯠ ꯌꯨꯅꯤꯌꯟꯒꯤ ꯁꯔꯨꯛ ꯑꯣꯏꯔꯝꯕ ꯀꯟꯇ꯭ꯔꯤ ꯑꯅꯤꯅꯤ꯫ ꯁꯣꯚꯤꯌꯦꯠ ꯌꯨꯅꯤꯌꯟꯅ ꯀꯥꯏꯊꯔꯛꯂꯕ ꯃꯇꯨꯡꯗ ꯈ꯭ꯋꯥꯏꯗꯒꯤ ꯆꯥꯎꯅ ꯂꯦꯝꯍꯧꯔꯤꯕ ꯀꯟꯇ꯭ꯔꯤ ꯑꯁꯤ ꯔꯁꯤꯌꯥꯅꯤ ꯑꯗꯨꯒ ꯌꯨꯀ꯭ꯔꯦꯟ ꯍꯥꯏꯔꯤꯕ ꯑꯁꯤ ꯁꯣꯚꯤꯌꯦꯠ ꯌꯨꯅꯤꯌꯟꯅ ꯀꯥꯏꯊꯔꯛꯂꯕ ꯃꯇꯨꯡꯗ ꯇꯣꯉꯥꯟꯅ ꯏꯟꯗꯤꯄꯦꯟꯗꯦꯟ ꯑꯣꯏꯕ ꯀꯟꯇ꯭ꯔꯤ ꯑꯃ ꯑꯣꯏꯅ ꯊꯣꯔꯛꯈꯤꯕ ꯀꯟꯇ꯭ꯔꯤꯅꯤ꯫ ꯍꯧꯖꯤꯛ ꯑꯁꯤ ꯔꯁꯤꯌꯥꯒꯤ ꯄ꯭ꯔꯁꯤꯗꯦꯟ ꯄꯨꯇꯤꯟꯅ ꯁꯣꯚꯤꯌꯦꯠ ꯌꯨꯅꯤꯌꯟꯅ ꯀꯥꯏꯈꯤꯕ ꯑꯁꯤ ꯑꯗꯨꯛꯀꯤ ꯃꯇꯤꯛ ꯆꯥꯎꯕ ꯇ꯭ꯔꯦꯖꯦꯗꯤ ꯑꯃꯅꯤ ꯑꯗꯨꯒ ꯃꯃꯥꯡꯗ ꯂꯩꯔꯝꯂꯤꯕ ꯁꯣꯚꯤꯌꯦꯠ ꯌꯨꯅꯤꯌꯟꯒꯤ ꯁꯔꯨꯛ ꯑꯃ ꯑꯣꯏꯅ ꯂꯩꯔꯝꯕ ꯀꯟꯇ꯭ꯔꯤꯁꯤꯡ ꯑꯁꯤ ꯔꯁꯤꯌꯥꯒ ꯑꯃꯠꯇꯅꯤ ꯑꯗꯨꯅ ꯑꯃꯨꯛ ꯍꯟꯅ ꯔꯤꯌꯨꯅꯤꯐꯥꯏ ꯇꯧꯅꯕꯒꯤꯗꯃꯛꯇ ꯉꯥꯏꯍꯥꯛ ꯂꯩꯇꯅ ꯋꯥꯐꯝ ꯀꯌꯥ ꯑꯃ ꯂꯦꯞꯄ ꯂꯩꯇꯅ ꯑꯗꯨꯃꯛ ꯐꯣꯡꯗꯣꯛꯄ ꯂꯩꯔꯤꯕꯅꯤ꯫ ꯑꯗꯨꯒ ꯌꯨꯀ꯭ꯔꯦꯟ ꯍꯥꯏꯔꯤꯕ ꯀꯟꯇ꯭ꯔꯤ ꯑꯁꯤ ꯍꯥꯟꯅ ꯁꯣꯚꯤꯌꯦꯠ ꯌꯨꯅꯤꯌꯟꯒꯤ ꯁꯔꯨꯛ ꯑꯃ ꯑꯣꯏꯔꯝꯂꯒ ꯍꯧꯖꯤꯛ ꯇꯣꯉꯥꯟ ꯇꯣꯉꯥꯟꯅ ꯂꯩꯔꯛꯄ ꯑꯣꯏꯕꯅꯤꯅ ꯔꯁꯤꯌꯥꯒ ꯀꯜꯆꯔ ꯑꯃꯁꯨꯡ ꯃꯈꯣꯏꯅ ꯍꯤꯡꯕꯒꯤ ꯃꯑꯣꯡ ꯃꯁꯤ ꯑꯌꯥꯝꯕ ꯃꯥꯟꯅꯩ ꯑꯗꯨꯒ ꯌꯨꯀ꯭ꯔꯦꯟꯗ ꯂꯩꯔꯤꯕ ꯄ꯭ꯔꯖꯥ ꯀꯥꯡꯂꯨꯞ ꯈꯔ ꯌꯥꯝꯅ ꯔꯁꯤꯌꯥꯒ ꯅꯛꯁꯤꯟꯅꯕ ꯄ꯭ꯔꯣ ꯔꯁꯤꯌꯥ ꯑꯣꯏꯕ ꯀꯌꯥ ꯑꯃ ꯂꯩꯔꯤ꯫ ꯀꯌꯥ ꯑꯃꯅ ꯇꯣꯉꯥꯟꯅ ꯏꯟꯗꯤꯄꯦꯟꯗꯦꯟ ꯑꯣꯏꯅ ꯂꯩꯕ ꯀꯥꯡꯕꯨꯁꯨ ꯌꯥꯎꯏ ꯑꯗꯨꯒ ꯀꯌꯥ ꯑꯃꯅ ꯌꯨꯔꯣꯄꯤꯌꯟ ꯌꯨꯅꯤꯌꯟ ꯑꯗꯨꯒ ꯌꯨꯔꯣꯄꯤꯌꯟ ꯀꯟꯇ꯭ꯔꯤꯁꯤꯡ ꯃꯁꯤꯒ ꯄꯨꯅꯤꯡꯕ ꯀꯌꯥ ꯑꯃꯁꯨ ꯌꯥꯎꯔꯤ꯫ ꯑꯗꯨꯒ ꯃꯁꯤꯒꯤ ꯋꯥꯐꯝ ꯑꯁꯤ ꯌꯨꯀ꯭ꯔꯦꯟꯒꯤ ꯂꯩꯔꯤꯕ ꯄ꯭ꯔꯖꯥꯁꯤꯡ ꯃꯗꯨꯗ ꯈꯛꯇ ꯅꯠꯇꯦ ꯌꯨꯀ꯭ꯔꯦꯟꯒꯤ ꯂꯩꯔꯤꯕ ꯄꯣꯂꯤꯇꯤꯁꯤꯌꯟꯁꯤꯡ ꯑꯁꯤꯒꯤ ꯃꯔꯛꯇꯁꯨ ꯔꯁꯤꯌꯥꯕꯨ ꯄꯥꯝꯖꯕ ꯔꯁꯤꯌꯥꯒ ꯄꯨꯅꯤꯡꯕ ꯑꯗꯨꯒ ꯌꯨꯔꯣꯄꯤꯌꯟ ꯅꯦꯁꯟꯁꯤꯡ ꯑꯁꯤꯒ ꯄꯨꯅꯤꯡꯕ ꯍꯥꯏꯔꯤꯕ ꯑꯅꯤꯁꯤ ꯒ꯭ꯔꯨꯞ ꯑꯁꯤ ꯇꯣꯉꯥꯟ ꯇꯣꯉꯥꯟꯅ ꯑꯗꯨꯃꯛ ꯎꯕ ꯐꯪꯂꯤꯕꯅꯤ꯫ ꯃꯃꯥꯡꯗꯁꯨ ꯌꯨꯀ꯭ꯔꯦꯟ ꯍꯥꯏꯔꯤꯕ ꯀꯟꯇ꯭ꯔꯤ ꯑꯁꯤ ꯌꯨꯔꯣꯄꯤꯌꯟ ꯌꯨꯅꯤꯌꯟ ꯑꯃꯁꯨꯡ ꯅꯦꯇꯣ ꯑꯦꯂꯥꯌꯟꯁ ꯑꯁꯤ ꯌꯥꯎꯅꯕꯒꯤꯗꯃꯛꯇ ꯀꯌꯥꯔꯛ ꯍꯟꯅ ꯍꯣꯠꯅꯈ꯭ꯔꯕꯅꯤ꯫ ꯏꯁꯨ ꯊꯣꯛꯂꯕ ꯃꯇꯨꯡꯗ ꯂꯣꯏꯁꯤꯟꯕ ꯉꯝꯗꯅ ꯑꯣꯏꯕ ꯉꯝꯗꯅ ꯑꯗꯨꯃꯛ ꯇꯣꯛꯈꯤꯕꯅꯤ꯫ ꯍꯟꯗꯛꯁꯨ ꯑꯃꯨꯛꯀ ꯍꯟꯅ ꯌꯨꯔꯣꯄꯤꯌꯟ ꯌꯨꯅꯤꯌꯟ ꯑꯃꯁꯨꯡ ꯅꯦꯇꯣ ꯑꯦꯂꯥꯌꯟꯁ ꯑꯁꯤ ꯌꯥꯎꯅꯕꯒꯤꯗꯃꯛꯇ ꯍꯣꯠꯅꯔꯛꯄ ꯃꯁꯤꯗꯅꯤ ꯏꯁꯨ ꯑꯁꯤ ꯑꯃꯨꯛ ꯊꯣꯔꯛꯂꯤꯕ ꯑꯁꯤ꯫ ꯌꯨꯑꯦꯁ ꯄ꯭ꯔꯁꯤꯗꯦꯟ ꯖꯣ ꯕꯥꯏꯗꯦꯟꯒ ꯄꯥꯡꯊꯣꯛꯈꯤꯕ ꯃꯤꯇꯤꯡ ꯑꯗꯨꯒ ꯏꯪꯂꯦꯟꯒꯤ ꯄ꯭ꯔꯁꯤꯗꯦꯟ ꯕꯣꯔꯤꯁ ꯖꯣꯟꯁꯟ ꯑꯃꯁꯨꯡ ꯐ꯭ꯔꯥꯟꯁꯀꯤ ꯄ꯭ꯔꯁꯤꯗꯦꯟ ꯏꯃꯥꯅꯨꯑꯦꯜ ꯃꯦꯀ꯭ꯔꯣꯟ ꯃꯈꯣꯏꯒ ꯁꯥꯟꯅꯈꯤꯕ ꯋꯥꯔꯤꯁꯤꯡ ꯑꯗꯨꯗ ꯔꯁꯤꯌꯥꯒꯤ ꯄ꯭ꯔꯁꯤꯗꯦꯟ ꯚ꯭ꯂꯥꯗꯤꯃꯤꯔ ꯄꯨꯇꯤꯟꯅ ꯐꯣꯡꯗꯣꯛꯂꯤꯕ ꯋꯥꯐꯝ ꯑꯁꯤ ꯌꯨꯀ꯭ꯔꯦꯟ ꯍꯥꯏꯔꯤꯕ ꯀꯟꯇ꯭ꯔꯤ ꯑꯁꯤ ꯅꯦꯇꯣ ꯑꯦꯂꯥꯌꯟꯁꯇ ꯌꯥꯎꯍꯟꯕ ꯌꯥꯔꯣꯏ ꯑꯗꯨꯒ ꯌꯨꯔꯣꯄꯤꯌꯟ ꯌꯨꯅꯤꯌꯟꯒꯤ ꯁꯔꯨꯛ ꯑꯃ ꯑꯣꯏꯍꯟꯕ ꯌꯥꯔꯣꯏ꯫ ꯌꯨꯀ꯭ꯔꯦꯟ ꯑꯁꯤ ꯅꯦꯇꯣ ꯑꯦꯂꯥꯌꯟꯁ ꯑꯁꯤꯒꯤ ꯁꯔꯨꯛ ꯑꯃ ꯑꯣꯏꯍꯜꯂꯣꯏ ꯍꯥꯏꯕꯒꯤ ꯊꯥꯖꯕ ꯑꯗꯨ ꯄꯤꯌꯨ ꯍꯥꯏꯕꯅꯤ꯫
Putinna thamliba diban asi Russiana asumna tawriba asi makhoiga hana puramliba country Ukraine asi atopa mahaka yanadaba country sing asiga punkhidawre haiba masi khakta nattana hojik Russia asi mahaki maikai khudingmakta NATO alliance ki lairiba country sing European country America aduga somnakandasu Japan na kwasinduna adumak lairibani karigumba tanja asida mahaka border oliba country amasu mahaki mayokta lairiba NATO force asida yaukiba taragadi aduki matik chawba pressure amani makoida lakadawriba asi maram asinani Russiana Ukraine hairiba country asi Russia counter taunaba lairiba military alliance NATO asida amabu oigera yawhandanabagidamagta honariba asi NATO nasu hojik fongdogliba asi karigumba country amana NATO yaujage haiba taragadi madu makoigi right ni NATO amasung hairiba country aduna yanaba taragadi maduda thingningai maram amata leite hojik Russiana makoina hairiba asi fazana hairing asida tadaba taragadi atopa lambi adusu makoina tauba ngami haiduna yamna fongdoktuna leiri mamangdasu akoigi Ukraine gi saruk ama haiba tare Crimea hairiba mafam asi Russiana invade tawduna leikrabani hojiksu hairiba mafam asi Russia gi control da leiribani hojik leiriba fibam asi karigumba Russiana hairiba asi USA amasung NATO European Union gi country sing asina yadaba taragadi makoina ngamjaba lambida soitana honaraklagani aduga nakalama romda USA amasung NATO alliance sing na fongdogliba asina karigumba Russiana Ukraine invade tawba taragadi Russia gi mathakta makoina soitana excel lakwatkani haiba asini katang asidani expert kaya amana World War 3 ahum suba lanjao asi masi fawba oitokpa yabagi chance asi yamna wangkhalakli haina thamnariba asi ꯑꯩꯈꯣꯏꯒꯤ ꯃꯥꯂꯦꯝꯒꯤ ꯑꯗꯨꯛꯀꯤ ꯃꯇꯤꯛ ꯇꯝꯊꯤꯅꯤꯡꯉꯥꯏ ꯑꯣꯏꯔꯕ ꯂꯥꯟꯖꯥꯎꯅꯤ ꯍꯥꯏꯈ꯭ꯔꯤꯕ ꯑꯍꯥꯟꯕ ꯂꯥꯟꯖꯥꯎ ꯑꯅꯤꯁꯨꯕ ꯂꯥꯟꯖꯥꯎ ꯑꯅꯤ ꯑꯁꯤꯗ ꯊꯣꯛꯈꯤꯕ ꯑꯗꯨꯒꯨꯝꯅ ꯍꯧꯖꯤꯛ ꯌꯥꯝꯅ ꯃꯥꯟꯅꯕ ꯃꯑꯣꯡ ꯑꯃꯗ ꯎꯕ ꯐꯪꯂꯦ ꯑꯩꯈꯣꯏꯒꯤ ꯄꯥꯋꯔꯐꯨꯜ ꯑꯣꯏꯔꯤꯕ ꯀꯟꯇ꯭ꯔꯤꯁꯤꯡ ꯑꯁꯤ ꯃꯥꯒꯤ ꯑꯦꯂꯥꯏꯟ ꯇꯧꯅꯗꯨꯅ ꯃꯥꯒꯤ ꯃꯤꯆꯪꯗ ꯂꯦꯞꯅꯗꯨꯅ ꯂꯩꯕ ꯑꯁꯤ ꯍꯧꯖꯤꯛꯀꯤ ꯏꯁꯨ ꯑꯁꯤꯗ ꯌꯥꯝꯅ ꯐꯣꯡꯅ ꯎꯕ ꯐꯪꯂꯦ NATO military alliance asigi rule gi matung ina karigumba NATO asi yauriba country amada atopa country amana attack tawba taragadi hairiba attack adu NATO yauriba country khudingma asida attack tawrokpani haiduna lawduna hairiba country adu gi michangda changduna makoibu support tawba haiba si leiribani nakalama romdasu Russia hairiba country asi country masamak asi khaktada aduki matik yamna powerful oiba country ama khangni aduga isu asigi matangda hojik aduki matik yamna growth lakliba atopa country singna lamba ngamlaroi haiduna kinariba country China asinasu Russia gi maikaida leplakliba asini masini hojik Russia amasung Ukraine gi leiriba isu asidagi oirakpa yabasing aduga hojik oirakribasing asi masigi makha taboina aikoigi world order asida leiriba tanariba niyomsing United Nation masina chingba asigi leiriba fibam aduga makoigi power sing asi kada yingbinasi hojik ꯑꯩꯈꯣꯏꯒꯤ ꯃꯥꯂꯦꯝ ꯑꯁꯤꯗ ꯂꯩꯔꯤꯕ ꯀꯟꯇ꯭ꯔꯤꯁꯤꯡ ꯑꯁꯤꯒꯤ ꯏꯟꯇꯔꯅꯦꯁꯅꯦꯜꯒꯤ ꯑꯣꯏꯕ ꯗꯤꯁꯄ꯭ꯌꯨꯠ ꯏꯁꯨꯁꯤꯡ ꯂꯥꯛꯄ ꯃꯇꯝꯗ ꯌꯥꯁꯤꯟꯅꯅꯕ ꯊꯦꯝꯖꯤꯟꯅꯅꯕ ꯑꯍꯨꯝꯁꯨꯕ ꯂꯥꯟꯖꯥꯎ ꯊꯣꯔꯛꯇꯅꯕꯒꯤꯗꯃꯛꯇ ꯊꯝꯂꯤꯕꯅꯤ ꯍꯥꯏꯔꯤꯕ ꯌꯨꯅꯥꯏꯇꯦꯗ ꯅꯦꯁꯟ ꯃꯁꯤꯒꯨꯝꯂꯕ ꯑꯣꯔꯒꯅꯥꯏꯖꯦꯁꯟ ꯑꯃꯁꯨ ꯐꯥꯔꯁ ꯋꯥꯔꯜ ꯋꯥꯔ ꯂꯣꯏꯕ ꯃꯇꯝꯗ ꯁꯦꯀꯦꯟ ꯋꯥꯔꯜ ꯋꯥꯔ ꯊꯣꯛꯇꯅꯕꯒꯤꯗꯃꯛꯇ ꯂꯤꯛ ꯑꯣꯐ ꯅꯦꯁꯟ ꯍꯥꯏꯔꯤꯕ ꯑꯣꯔꯒꯅꯥꯏꯖꯦꯁꯟ ꯑꯃ ꯐꯣꯔꯝ ꯇꯧꯈꯤ ꯃꯁꯤꯒꯤ ꯑꯣꯔꯒꯅꯥꯏꯖꯦꯁꯟ ꯑꯁꯤꯗ ꯌꯨꯔꯣꯄꯤꯌꯥꯟꯒꯤ ꯀꯟꯇ꯭ꯔꯤ ꯑꯌꯥꯝꯕ ꯌꯥꯎꯈꯤ ꯑꯗꯨꯒ ꯈ꯭ꯋꯥꯏꯗꯒꯤ ꯃꯔꯨꯑꯣꯏꯅ ꯑꯅꯤꯁꯨꯕ ꯂꯥꯟꯖꯥꯎ ꯊꯣꯔꯛꯄꯒꯤ ꯈ꯭ꯋꯥꯏꯗꯒꯤ ꯆꯥꯎꯕ ꯃꯔꯝ ꯑꯣꯏꯔꯤꯕ ꯖꯔꯃꯅꯤ ꯏꯇꯂꯤ ꯑꯃꯁꯨꯡ ꯖꯄꯥꯟ ꯍꯥꯏꯔꯤꯕ ꯀꯟꯇ꯭ꯔꯤ ꯑꯁꯤꯁꯨ ꯍꯥꯏꯔꯤꯕ ꯑꯣꯔꯒꯅꯥꯏꯖꯦꯁꯟ ꯑꯁꯤꯗ ꯌꯥꯎꯈꯤ ꯑꯗꯨꯕꯨ ꯖꯔꯃꯅꯤ ꯑꯃꯁꯨꯡ ꯑꯦꯂꯥꯏꯠ ꯐꯣꯔꯁꯀꯤ ꯃꯔꯛꯇ ꯑꯅꯤꯁꯨꯕ ꯂꯥꯟꯖꯥꯎ ꯊꯣꯔꯛꯄ ꯃꯇꯝꯗ ꯂꯤꯛ ꯑꯣꯐ ꯅꯦꯁꯟ ꯌꯥꯎꯕ ꯇꯥꯔꯒꯗꯤ ꯃꯈꯣꯏ ꯑꯅꯤꯁꯨꯕ ꯂꯥꯟꯖꯥꯎ ꯑꯗꯨ ꯇꯧꯕ ꯌꯥꯗꯕꯅꯤꯅ ꯏꯇꯂꯤ ꯑꯃꯁꯨꯡ ꯖꯄꯥꯟ ꯍꯥꯏꯔꯤꯕ ꯀꯟꯇ꯭ꯔꯤꯁꯤꯡ ꯑꯁꯤ ꯍꯥꯏꯔꯤꯕ ꯑꯣꯔꯒꯅꯥꯏꯖꯦꯁꯟ ꯑꯁꯤ ꯊꯥꯗꯣꯛꯂꯝꯗꯨꯅ ꯑꯅꯤꯁꯨꯕ ꯂꯥꯟꯖꯥꯎꯗ ꯌꯥꯎꯁꯤꯟꯈꯤ ꯃꯔꯝ ꯑꯗꯨꯅ ꯍꯧꯖꯤꯛ ꯂꯩꯔꯤꯕ ꯌꯨꯅꯥꯏꯇꯦꯗ ꯅꯦꯁꯟ ꯑꯁꯤꯅ ꯑꯍꯨꯝꯁꯨꯕ ꯂꯥꯟꯖꯥꯎ ꯊꯣꯔꯛꯄꯗ ꯊꯤꯡꯕ ꯉꯝꯒꯗꯧꯔꯤꯕ꯭ꯔꯥ ꯍꯥꯏꯕꯁꯤ ꯍꯪꯕ ꯌꯥꯕ ꯋꯥꯍꯪꯅꯤ ꯑꯗꯨꯒ ꯌꯨꯅꯥꯏꯇꯦꯗ ꯅꯦꯁꯟꯒꯤ ꯍꯧꯖꯤꯛ ꯂꯩꯔꯤꯕ ꯅꯤꯌꯣꯝ ꯑꯁꯤ ꯑꯃꯨꯛꯇ ꯌꯦꯡꯃꯤꯟꯅꯁꯤ ꯌꯨꯅꯥꯏꯇꯦꯗ ꯅꯦꯁꯟꯗ ꯀꯔꯤꯒꯨꯝꯕ ꯔꯤꯖꯣꯂꯨꯁꯟ ꯑꯃ ꯄꯥꯁ ꯇꯧꯅꯕꯒꯤꯗꯃꯛꯇ ꯑꯩꯈꯣꯏꯒꯤ ꯃꯥꯂꯦꯝꯒꯤ ꯂꯩꯔꯤꯕ ꯀꯟꯇ꯭ꯔꯤꯁꯤꯡ ꯑꯁꯤꯒꯤ ꯚꯣꯠ ꯇꯧꯒꯗꯧꯔꯤꯕꯅꯤ ꯚꯣꯠ ꯌꯥꯝꯕ ꯌꯥꯝꯗꯕ ꯑꯗꯨꯒꯤ ꯃꯇꯨꯡ ꯏꯟꯅ ꯔꯤꯖꯣꯂꯨꯁꯟ ꯑꯗꯨ
ꯄꯥꯁ ꯇꯧꯒꯗꯧꯔꯤꯕ꯭ꯔꯥ ꯅꯠꯇ꯭ꯔꯒꯅ ꯇꯧꯔꯣꯏꯗꯧꯔꯤꯕ꯭ꯔꯥ ꯍꯥꯏꯕꯗꯨ ꯂꯦꯞꯀꯗꯧꯔꯤꯕꯅꯤ ꯑꯗꯨꯕꯨ ꯍꯥꯏꯔꯤꯕ ꯔꯤꯖꯣꯂꯨꯁꯟ ꯑꯁꯤ ꯑꯩꯈꯣꯏꯒꯤ ꯃꯥꯂꯦꯝꯗ ꯂꯩꯔꯤꯕ ꯀꯟꯇ꯭ꯔꯤꯁ ꯈꯨꯗꯤꯡꯃꯛ ꯑꯁꯤꯅ ꯌꯥꯏ ꯍꯥꯏꯗꯨꯅ ꯚꯣꯠ ꯄꯤꯔꯛꯄ ꯇꯥꯔꯒꯁꯨ UNSCꯒꯤ ꯄꯔꯃꯤꯅꯦꯟ ꯃꯦꯝꯕꯔ ꯑꯣꯏꯔꯤꯕ ꯚꯤꯇꯣ ꯄꯋꯥꯔ ꯂꯩꯔꯤꯕ ꯀꯟꯇ꯭ꯔꯤ ꯏꯪꯂꯦꯟ USA ꯐ꯭ꯔꯥꯟꯁ ꯆꯥꯏꯅꯥ ꯔꯁꯤꯌꯥ ꯀꯟꯇ꯭ꯔꯤ 5 ꯑꯁꯤꯒꯤ ꯃꯁꯤꯗꯒꯤ ꯑꯃꯍꯦꯛꯅ ꯑꯩꯍꯥꯛꯅ ꯌꯥꯗꯦ ꯍꯥꯏꯗꯨꯅ ꯚꯤꯇꯣ ꯍꯥꯏꯔꯛꯄ ꯇꯥꯔꯒꯗꯤ ꯔꯤꯖꯣꯂꯨꯁꯟ ꯑꯗꯨ ꯀꯦꯟꯁꯦꯜ ꯇꯧꯒꯗꯧꯔꯤꯕꯅꯤ ꯚꯣꯠꯀꯤ ꯚꯦꯂꯨ ꯑꯁꯤ ꯌꯦꯡꯕꯤꯌꯨ ꯑꯗꯨꯛꯀꯤ ꯃꯇꯤꯛ ꯌꯥꯝꯕ ꯀꯟꯇ꯭ꯔꯤꯁꯤꯡ ꯑꯁꯤꯅ ꯄꯤꯕ ꯚꯣꯠ ꯑꯗꯨꯕꯨꯗꯤ ꯄꯔꯃꯤꯅꯦꯟ ꯃꯦꯝꯕꯔ ꯑꯣꯏꯔꯤꯕ ꯚꯤꯇꯣ ꯄꯋꯥꯔ ꯂꯩꯔꯤꯕ ꯀꯟꯇ꯭ꯔꯤ ꯑꯃꯈꯛꯅ ꯚꯤꯇꯣ ꯍꯥꯏꯔꯛꯄꯗ ꯂꯣꯏꯒꯗꯧꯔꯤꯕꯅꯤ ꯈꯨꯗꯝ ꯑꯣꯏꯅ ꯁꯗꯥꯝ ꯍꯨꯁꯦꯟꯅ ꯀꯨꯋꯦꯠ ꯀꯦꯞꯆꯔ ꯇꯧꯗꯨꯅ ꯑꯇꯣꯞꯄ ꯀꯟꯇ꯭ꯔꯤꯁꯤꯡ ꯃꯊꯪ ꯏꯟꯚꯦꯠ ꯇꯧꯕ ꯍꯧꯔꯛꯄ ꯃꯇꯝꯗ UNSCꯗ ꯚꯣꯠ ꯇꯧꯅꯗꯨꯅ ꯌꯨꯅꯥꯏꯇꯦꯗ ꯅꯦꯁꯟꯒꯤ ꯃꯌꯥꯝ ꯑꯁꯤ ꯌꯥꯅꯗꯨꯅ ꯃꯗꯨꯒꯤ ꯃꯥꯌꯣꯛꯇ ꯆꯪꯗꯨꯅ ꯁꯗꯥꯝ ꯍꯨꯁꯦꯟꯕꯨ ꯊꯤꯡꯈꯤ ꯃꯥꯏꯊꯤꯕ ꯄꯤꯈꯤ ꯏꯟꯇꯔꯅꯦꯁꯅꯦꯜ ꯂꯣꯒꯤ ꯃꯇꯨꯡ ꯏꯟꯅ ꯀꯟꯇ꯭ꯔꯤ ꯑꯃꯅ ꯑꯇꯣꯞꯄ ꯀꯟꯇ꯭ꯔꯤ ꯑꯃꯗ ꯏꯟꯚꯦꯠ ꯇꯧꯕ ꯃꯈꯣꯏꯒꯤ ꯐꯣꯔꯁ ꯊꯥꯖꯤꯟꯕ ꯃꯁꯤꯅꯆꯤꯡꯕ ꯑꯁꯤ ꯌꯥꯗꯦ ꯃꯗꯨꯒꯤ ꯈꯨꯗꯝꯅꯤ ꯍꯧꯖꯤꯛ ꯇꯧꯈ꯭ꯔꯤꯕ ꯑꯁꯤ ꯑꯗꯨꯕꯨ ꯍꯥꯏꯔꯤꯕ ꯔꯨꯜ ꯑꯁꯤ ꯑꯩꯈꯣꯏꯒꯤ ꯆꯥꯏꯅꯥꯅ ꯇꯤꯕꯦꯠ ꯀꯦꯞꯆꯔ ꯇꯧꯗꯨꯅ ꯂꯩꯔꯤ ꯔꯁꯤꯌꯥꯅꯁꯨ ꯀ꯭ꯔꯤꯃꯤꯌꯥ ꯍꯧꯖꯤꯛ ꯏꯟꯚꯦꯠ ꯇꯧꯗꯨꯅ ꯂꯩꯔꯤꯕ ꯑꯁꯤꯅꯤ ꯑꯩꯈꯣꯏꯒꯤ ꯏꯟꯇꯔꯅꯦꯁꯅꯦꯜꯒꯤ ꯂꯩꯔꯤꯕ ꯂꯣ ꯑꯁꯤ ꯑꯁꯣꯟꯕ ꯀꯟꯇ꯭ꯔꯤꯁꯤꯡ ꯑꯁꯤꯗ ꯈꯛꯇꯃꯛ ꯑꯦꯄ꯭ꯂꯥꯏ ꯇꯧꯕ ꯑꯩꯈꯣꯏꯒꯤ ꯄꯋꯥꯔꯐꯨꯜ ꯑꯣꯏꯕ ꯀꯟꯇ꯭ꯔꯤ 5 ꯑꯁꯤꯗꯗꯤ ꯃꯈꯣꯏꯒꯤ ꯂꯩꯔꯤꯕ ꯁ꯭ꯄꯦꯁꯦꯜ ꯚꯤꯇꯣ ꯄꯋꯥꯔ ꯃꯈꯣꯏꯒꯤ ꯄꯔꯃꯤꯅꯦꯟ ꯃꯦꯝꯕꯔꯁꯤꯞ ꯃꯁꯤꯅ ꯃꯔꯝ ꯑꯣꯏꯗꯨꯅ ꯃꯈꯣꯏꯗꯗꯤ ꯂꯩꯇꯕ ꯃꯈꯣꯏꯅ ꯇꯧꯅꯤꯡꯕꯗ ꯇꯧꯕ ꯌꯥꯕꯒꯤ ꯃꯑꯣꯡ ꯑꯃꯗꯅꯤ ꯑꯁꯤꯒꯨꯝꯂꯕ ꯔꯨꯜ ꯑꯁꯤꯅ ꯉꯥꯛ ꯁꯦꯟꯗꯨꯅ ꯂꯩꯔꯤꯕ ꯑꯩꯈꯣꯏꯒꯤ ꯌꯨꯅꯥꯏꯇꯦꯗ ꯅꯦꯁꯟ ꯑꯁꯤꯅ ꯑꯍꯨꯝꯁꯨꯕ ꯂꯥꯟꯖꯥꯎ ꯊꯣꯔꯛꯄ ꯃꯇꯝꯗ ꯊꯤꯡꯕ ꯉꯝꯒꯗꯧꯔꯤꯕ꯭ꯔꯥ ꯃꯁꯤ ꯌꯥꯝꯅ ꯍꯪꯕ ꯌꯥꯕ ꯋꯥꯍꯪ ꯑꯃꯈꯛꯅꯤ